ꯃꯇꯝ ꯄꯨꯝꯅꯃꯛꯇ ꯏꯔꯥꯡ ꯊꯣꯛꯄ ꯃꯇꯝꯗ ꯄ꯭ꯔꯖꯥ ꯑꯃꯗꯤ ꯑꯔꯥꯝꯕꯥꯏ ꯇꯦꯡꯒꯣꯜꯂꯣꯏꯁꯤꯡꯗ ꯑꯣꯟꯁꯤꯜꯂꯒ ꯇꯤꯌꯔ ꯒ꯭ꯌꯥꯁ ꯀꯥꯞꯈꯤꯕ, RAFꯀꯤ ꯁꯦꯀ꯭ꯌꯨꯔꯤꯇꯤ ꯄꯥꯔꯁꯅꯦꯜꯁꯤꯡ ꯏꯁꯤꯡ ꯏꯆꯥꯎꯒꯤ ꯈꯨꯗꯣꯡꯆꯥꯗꯕ ꯀꯌꯥꯗꯒꯤ ꯑꯔꯥꯝꯕꯥꯏ ꯇꯦꯡꯒꯣꯜꯅ ꯃꯇꯦꯡ ꯄꯥꯡꯈ꯭ꯔꯦ꯫ ꯏꯝꯐꯥꯜ ꯏꯁ ꯗꯤꯁꯇ꯭ꯔꯤꯛ ꯌꯥꯎꯅ ꯃꯐꯝ ꯑꯌꯥꯝꯕ ꯏꯆꯥꯎ ꯃꯥꯌꯣꯛꯅꯔꯦ꯫ ꯃꯐꯝ ꯑꯅꯤꯗ ꯏꯝꯐꯥꯜ ꯇꯨꯔꯦꯜ ꯀꯥꯏꯔꯦ, ꯌꯨꯝ 10 ꯆꯦꯟꯊꯈ꯭ꯔꯦ, ꯔꯦꯁꯀ꯭ꯌꯨ ꯇꯧꯈ꯭ꯔꯦ ꯍꯥꯏꯔꯦ꯫ ꯍꯧꯈꯤꯕ ꯅꯨꯃꯤꯠ ꯈꯔꯅꯤ ꯑꯁꯤ ꯅꯣꯡ ꯂꯦꯞꯇꯅ ꯇꯥꯕꯅ ꯃꯔꯝ ꯑꯣꯏꯔꯒ ꯏꯝꯐꯥꯜꯒꯤ ꯃꯐꯝ ꯑꯌꯥꯝꯕ ꯏꯆꯥꯎ ꯃꯥꯌꯣꯛꯅꯔꯦ꯫ ꯃꯔꯨꯑꯣꯏꯅ ꯏꯝꯐꯥꯜ ꯏꯁꯀꯤ ꯈꯨꯔꯥꯏ ꯍꯩꯀ꯭ꯔꯨ ꯃꯈꯣꯡꯗ ꯏꯝꯐꯥꯜ ꯇꯨꯔꯦꯜ ꯀꯥꯏꯕꯗꯒꯤ ꯌꯨꯝ 10 ꯍꯦꯟꯅ ꯆꯦꯟꯊꯈ꯭ꯔꯦ꯫ ꯌꯨꯝ ꯀꯌꯥ ꯑꯃꯅ ꯏꯁꯤꯡ ꯃꯅꯨꯡꯗ ꯂꯩꯈ꯭ꯔꯦ꯫ ꯍꯩꯉꯥꯡ ꯀꯦꯟꯗ꯭ꯔꯒꯤ ꯃꯅꯨꯡ ꯆꯟꯕ ꯍꯩꯉꯥꯡ ꯃꯌꯥꯏ ꯂꯩꯀꯥꯏ ꯃꯄꯥꯗ ꯐꯨꯠ 100 ꯔꯣꯝ ꯁꯥꯡꯅ ꯏꯝꯐꯥꯜ ꯇꯨꯔꯦꯜ ꯇꯣꯔꯕꯥꯟ ꯀꯥꯏꯕꯗꯒꯤ ꯃꯐꯝ ꯀꯌꯥꯁꯨ ꯏꯁꯤꯡ ꯊꯨꯝꯖꯤꯟꯈ꯭ꯔꯦ꯫ ꯏꯝꯐꯥꯜ ꯇꯨꯔꯦꯜ ꯀꯥꯏꯕꯗꯒꯤ ꯈꯨꯔꯥꯏ ꯍꯩꯀ꯭ꯔꯨ ꯃꯈꯣꯡꯗꯒꯤ ꯑꯉꯥꯡ ꯑꯅꯤ ꯏꯁꯤꯡꯒꯤ ꯏꯔꯩꯅ ꯆꯦꯟꯊꯈꯤꯕꯗꯨ ꯑꯁꯣꯏ ꯑꯉꯥꯝ ꯌꯥꯎꯗꯅ ꯔꯦꯁꯀ꯭ꯌꯨ ꯇꯧꯕ ꯉꯝꯈ꯭ꯔꯦ ꯍꯥꯏꯔꯤ꯫ ꯅꯣꯡ ꯂꯦꯞꯇꯅ ꯇꯥꯕ ꯑꯁꯤꯅ ꯃꯔꯝ ꯑꯣꯏꯔꯒ ꯏꯝꯐꯥꯜ ꯇꯨꯔꯦꯜꯒꯤ ꯇꯣꯉꯥꯟ ꯇꯣꯉꯥꯟꯕ ꯃꯐꯝꯁꯤꯡ ꯏꯁꯤꯡ ꯄꯥꯊꯣꯔꯛꯄꯗꯒꯤ ꯏꯝꯐꯥꯜ ꯏꯁꯀꯤ ꯃꯐꯝ ꯑꯌꯥꯝꯕ ꯏꯁꯤꯡ ꯊꯨꯝꯂꯦ꯫ ꯏꯝꯐꯥꯜ ꯇꯨꯔꯦꯜ ꯑꯁꯤ ꯍꯥꯏ ꯐ꯭ꯂꯗ ꯂꯦꯚꯦꯜꯒꯤ ꯃꯊꯛꯇ ꯆꯦꯜꯂꯤ꯫ ꯏꯁꯤꯡ ꯏꯆꯥꯎ ꯍꯦꯟꯒꯠꯂꯛꯄꯅ ꯃꯔꯝ ꯑꯣꯏꯔꯒ ꯏꯊꯥꯏ ꯕꯦꯔꯦꯖꯀꯤ ꯒꯦꯠ ꯃꯔꯤꯃꯛ ꯍꯥꯡꯗꯣꯛꯈ꯭ꯔꯦ꯫ ꯅꯝꯕꯨꯜ ꯇꯨꯔꯦꯜꯒꯤ ꯐꯤꯕꯝꯗꯤ ꯊꯣꯏꯅ ꯑꯔꯨꯕ ꯑꯣꯏꯗ꯭ꯔꯤ꯫ ꯁꯦꯅꯥꯄꯇꯤ ꯗꯤꯁꯇ꯭ꯔꯤꯛꯇ ꯅꯣꯡ ꯀꯥ ꯍꯦꯟꯅ ꯇꯥꯕꯅ ꯃꯔꯝ ꯑꯣꯏꯔꯒ ꯏꯝꯐꯥꯜ ꯇꯨꯔꯦꯜꯒꯤ ꯏꯃꯥꯏ ꯑꯁꯤ ꯀꯥ ꯍꯦꯟꯅ ꯋꯥꯡꯈꯠꯂꯛꯄꯗꯒꯤ ꯉꯔꯥꯡ ꯑꯍꯤꯡꯗꯒꯤ ꯏꯝꯐꯥꯜ ꯇꯨꯔꯦꯜꯒꯤ ꯏꯃꯥꯏ ꯑꯁꯤ ꯍꯥꯏ ꯐ꯭ꯂꯗ ꯂꯦꯚꯦꯜꯒꯤ ꯃꯊꯛꯇ ꯆꯦꯜꯂꯤ꯫ ꯈꯨꯔꯥꯏ ꯀꯦꯟꯗ꯭ꯔꯒꯤ ꯃꯅꯨꯡ ꯆꯟꯕ ꯈꯨꯔꯥꯏ ꯍꯩꯀ꯭ꯔꯨ ꯃꯈꯣꯡ ꯃꯄꯥꯗ ꯏꯝꯐꯥꯜ ꯇꯨꯔꯦꯜꯒꯤ ꯂꯣꯅꯝꯕꯥꯜ ꯅꯤꯡꯈꯥꯏꯔꯛꯄꯗꯒꯤ ꯃꯥꯏꯀꯩ ꯑꯗꯣꯝꯒꯤ ꯏꯆꯥꯎꯒꯤ ꯐꯤꯕꯝ ꯑꯔꯨꯕ ꯐꯤꯕꯝꯗ ꯂꯩꯔꯤ꯫ ꯏꯆꯥꯎꯅ ꯆꯦꯟꯊꯈ꯭ꯔꯕ ꯌꯨꯝꯁꯤꯡ ꯑꯗꯨ ꯆꯥꯎꯅ ꯏꯁꯤꯡ ꯊꯨꯝꯖꯤꯟꯈ꯭ꯔꯕ ꯌꯨꯝꯁꯤꯡꯒꯤ ꯔꯦꯁꯀ꯭ꯌꯨ ꯑꯣꯄꯔꯦꯁꯟꯒꯤ ꯊꯕꯛ ꯌꯥꯝꯅ ꯀꯟꯅ ꯆꯠꯊꯔꯤ꯫ ꯏꯆꯥꯎꯅ ꯆꯦꯟꯊꯈꯤꯕ ꯑꯉꯥꯡ ꯑꯅꯤ ꯌꯥꯎꯅ ꯃꯤꯑꯣꯏ ꯑꯍꯨꯝ ꯔꯦꯁꯀ꯭ꯌꯨ ꯇꯧꯈ꯭ꯔꯦ꯫ ꯔꯦꯁꯀ꯭ꯌꯨ ꯇꯧꯈ꯭ꯔꯕꯁꯤꯡ ꯑꯗꯨꯗꯤ ꯀꯣꯟꯖꯦꯡꯕꯝ ꯁꯥꯅꯥꯅꯨ, ꯆꯍꯤ 42, ꯃꯄꯨꯔꯣꯏꯕ ꯅꯣꯡꯌꯥꯏ, ꯃꯈꯣꯏꯒꯤ ꯃꯆꯥꯅꯨꯄꯤ ꯂꯤꯡꯖꯦꯜ ꯊꯣꯏꯕꯤ, ꯆꯍꯤ 9, ꯑꯃꯁꯨꯡ ꯃꯆꯥꯅꯨꯄꯥ ꯉꯝꯕ, ꯆꯍꯤ 4ꯅꯤ꯫ ꯏꯝꯐꯥꯜ ꯏꯁꯀꯤ ꯅ꯭ꯌꯨ ꯆꯦꯛꯀꯣꯟꯒ ꯏꯝꯐꯥꯜ ꯏꯁꯀꯤ ꯅ꯭ꯌꯨ ꯆꯦꯛꯀꯣꯟ ꯃꯌꯥꯗ ꯏꯝꯐꯥꯜ ꯇꯨꯔꯦꯜ ꯄꯥꯊꯣꯔꯛꯄꯗꯒꯤ ꯅ꯭ꯌꯨ ꯆꯦꯛꯀꯣꯟ, ꯀꯣꯅꯨꯡ ꯃꯃꯥꯡ, ꯑꯟꯗ꯭ꯔꯣ ꯄꯥꯔꯀꯤꯡ, ꯄꯦꯂꯦꯁ ꯀꯝꯄꯥꯎꯟ, AIR ꯏꯝꯐꯥꯜꯒꯤ ꯁ꯭ꯇꯨꯗꯤꯑꯣ ꯀꯝꯄ꯭ꯂꯦꯛꯁꯅꯆꯤꯡꯕ ꯃꯐꯝ ꯀꯌꯥ ꯏꯁꯤꯡ ꯊꯨꯝꯖꯤꯟꯈ꯭ꯔꯦ꯫ AIR ꯏꯝꯐꯥꯜꯒꯤ ꯁ꯭ꯇꯨꯗꯤꯑꯣ ꯀꯝꯄ꯭ꯂꯦꯛꯁ ꯏꯁꯤꯡ ꯊꯨꯝꯖꯤꯟꯈꯤꯕꯅ ꯃꯔꯝ ꯑꯣꯏꯔꯒ ꯄ꯭ꯔꯣꯒ꯭ꯔꯥꯝ ꯁꯟꯗꯣꯛꯄ ꯂꯦꯞꯈ꯭ꯔꯦ꯫ ꯑꯗꯨꯝ ꯑꯣꯏꯅꯃꯛ, ꯑꯣꯜ ꯏꯟꯗꯤꯌꯥ ꯔꯦꯗꯤꯑꯣꯒꯤ ꯍꯥꯏ ꯄꯥꯋꯔ ꯇ꯭ꯔꯥꯟꯁꯐꯔꯗꯒꯤ ꯀꯪꯂꯥ ꯆꯦꯅꯦꯜ ꯑꯃꯁꯨꯡ ꯄꯨꯡ 7:30ꯒꯤ ꯄꯥꯎꯗꯤ ꯃꯍꯧꯁꯥꯒꯨꯝ ꯂꯦꯞꯇꯅ ꯁꯟꯗꯣꯛꯂꯦ꯫ ꯏꯝꯐꯥꯜ ꯇꯨꯔꯦꯜꯒꯤ ꯅꯥꯀꯜꯗ ꯂꯩꯔꯤꯕ ꯂꯝꯂꯣꯡ, ꯇꯦꯂꯤꯄꯇꯤ ꯃꯄꯥ, ꯅꯤꯜꯀꯨꯇꯤ, ꯈꯣꯡꯍꯥꯝꯄꯥꯠ, ꯃꯟꯇ꯭ꯔꯤ ꯂꯩꯀꯥꯏ, ꯑꯋꯥꯡ ꯂꯩꯀꯥꯏ, ꯃꯌꯥꯏ ꯂꯩꯀꯥꯏ, ꯈꯨꯅꯧ, ꯈꯥꯕꯝ ꯂꯥꯏ ꯍꯔꯥꯎꯐꯝꯅꯆꯤꯡꯕ ꯃꯐꯝ ꯀꯌꯥꯁꯨ ꯀꯌꯥꯁꯨ ꯏꯝꯐꯥꯜ ꯇꯨꯔꯦꯜꯒꯤ ꯏꯃꯥꯏ ꯄꯥꯊꯣꯔꯛꯄꯗꯒꯤ ꯏꯆꯥꯎ ꯃꯥꯌꯣꯛꯅꯔꯦ꯫ ꯑꯆꯥꯟꯕꯤꯒꯩꯗꯒꯤꯁꯨ ꯇꯣꯔꯕꯥꯟꯗ ꯇꯨꯔꯦꯜꯒꯤ ꯏꯁꯤꯡ ꯏꯐꯨꯠ ꯐꯥꯎꯔꯛꯄꯗꯒꯤ ꯏꯁꯤꯡ ꯊꯨꯝꯖꯤꯟꯕ ꯍꯧꯔꯦ꯫ ꯕꯥꯁꯤꯈꯣꯡ ꯃꯥꯏꯃꯣꯝ ꯂꯩꯀꯥꯏ ꯃꯄꯥ ꯇꯨꯔꯦꯜ ꯈꯣꯡꯅꯨꯡꯗꯁꯨ ꯂꯩꯕꯥꯛ ꯀꯤꯟꯊꯔꯛꯄ ꯊꯦꯡꯅꯔꯦ꯫ ꯏꯝꯐꯥꯜ ꯇꯨꯔꯦꯜ ꯄꯔꯤꯡꯒꯤ ꯁꯤꯡꯖꯃꯩ ꯆꯤꯔꯣꯝ ꯂꯩꯀꯥꯏ ꯃꯄꯥꯗ ꯏꯁꯤꯡ ꯄꯥꯊꯣꯛꯇꯨꯅ ꯃꯥꯏꯀꯩ ꯑꯗꯣꯝꯗ ꯏꯁꯤꯡ ꯍꯥꯏꯖꯤꯜꯂꯛꯈ꯭ꯔꯦ꯫ ꯑꯃꯔꯣꯝꯗ ꯏꯊꯥꯏ ꯕꯦꯔꯦꯖꯀꯤ ꯏꯃꯥꯏ ꯀꯥ ꯍꯦꯟꯅ ꯋꯥꯡꯈꯠꯂꯛꯄꯗꯒꯤ ꯕꯦꯔꯦꯖ ꯑꯁꯤꯒꯤ ꯒꯦꯠ ꯃꯔꯤꯃꯛ ꯍꯥꯡꯗꯣꯛꯈ꯭ꯔꯦ꯫ ꯋꯥꯇꯔ ꯔꯤꯁꯣꯔꯁ ꯗꯤꯄꯥꯔꯠꯃꯦꯟꯠꯀꯤ ꯐ꯭ꯂꯗ ꯀꯟꯇ꯭ꯔꯣꯜ ꯁꯦꯜꯗꯒꯤ ꯉꯁꯤ ꯑꯌꯨꯛ ꯄꯨꯡ 9 ꯐꯥꯎꯕꯗ ꯐꯪꯕ ꯄꯥꯎ ꯑꯃꯒꯤ ꯃꯇꯨꯡ ꯏꯟꯅ, ꯏꯝꯐꯥꯜ ꯇꯨꯔꯦꯜꯒꯤ ꯏꯃꯥꯏ ꯑꯁꯤ ꯍꯧꯖꯤꯛ ꯃꯤꯅꯨꯊꯣꯡ ꯃꯄꯥꯗ ꯐ꯭ꯂꯗ ꯂꯦꯚꯦꯜ ꯋꯥꯔꯅꯤꯡꯒꯤ ꯃꯊꯛꯇ ꯆꯦꯜꯂꯤ꯫ ꯅꯝꯕꯨꯜ ꯇꯨꯔꯦꯜꯒꯤ ꯑꯣꯏꯅꯁꯨ ꯇꯨꯔꯦꯜ ꯑꯁꯤꯒꯤ ꯏꯃꯥꯏ ꯑꯁꯤ ꯐ꯭ꯂꯗ ꯂꯦꯚꯦꯜꯗ ꯆꯦꯜꯂꯤ꯫ ꯅꯝꯕꯣꯜ ꯇꯨꯔꯦꯜꯅ ꯐ꯭ꯂꯗ ꯂꯦꯚꯦꯜꯒꯤ ꯃꯊꯛꯇ ꯆꯦꯜꯂꯤ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯏꯔꯤꯜ ꯇꯨꯔꯦꯜ ꯃꯊꯛꯇ ꯁꯥꯕ ꯗꯣꯂꯥꯏꯊꯥꯕꯤ ꯕꯦꯔꯦꯖꯀꯤ ꯁꯦꯛꯇꯔ ꯅꯝꯕꯔ 3ꯒꯤ ꯃꯊꯛꯀꯤ ꯁꯔꯨꯛ ꯈꯔ ꯀꯥꯏꯕ ꯍꯧꯔꯦ꯫ ꯕꯦꯔꯦꯖ ꯑꯁꯤꯗ ꯂꯩꯔꯤꯕ ꯁꯇꯔ ꯇꯔꯨꯛꯀꯤ ꯃꯅꯨꯡꯗ ꯑꯃꯗꯤ ꯃꯄꯨꯡ ꯐꯥꯅ ꯍꯥꯡꯗꯣꯛꯂꯦ꯫ ꯕꯦꯔꯦꯖ ꯑꯁꯤꯒꯤ ꯁꯇꯔ ꯅꯝꯕꯔ 3 ꯀꯥꯏꯈꯤꯕ ꯑꯗꯨ ꯏꯆꯥꯎ ꯍꯦꯟꯒꯠꯂꯛꯄꯅ ꯍꯧꯖꯤꯛ ꯐꯥꯎꯕꯒꯤ ꯁꯦꯝꯖꯤꯟꯕ ꯉꯝꯕꯒꯤ ꯐꯤꯕꯝ ꯂꯩꯇ꯭ꯔꯤ꯫ ꯆꯤꯡꯈꯠꯇꯅ ꯂꯩꯔꯤꯕ ꯁꯇꯔꯁꯤꯡ ꯑꯗꯨꯁꯨ ꯏꯆꯥꯎꯒꯤ ꯄ꯭ꯔꯦꯁꯔꯅ ꯃꯔꯝ ꯑꯣꯏꯔꯒ ꯆꯤꯡꯈꯠꯄꯗ ꯈꯨꯗꯣꯡꯆꯥꯗꯕ ꯃꯥꯌꯣꯛꯅꯔꯤ꯫ ꯀꯔꯤꯒꯨꯝꯕ ꯅꯣꯡ ꯂꯦꯞꯇꯅ ꯆꯨꯔꯛꯂꯕꯗꯤ ꯗꯣꯂꯥꯏꯊꯥꯕꯤ ꯕꯦꯔꯦꯖꯀꯤ ꯐꯤꯕꯝ ꯀꯥ ꯍꯦꯟꯅ ꯂꯨꯁꯤꯜꯂꯛꯄ ꯌꯥꯏ ꯍꯥꯏꯔꯤ꯫ ꯏꯝꯐꯥꯜ ꯋꯦꯁꯀꯤ ꯑꯣꯏꯅꯁꯨ ꯀꯥꯂꯤꯃꯥꯏ ꯃꯟꯗꯤꯔ ꯃꯄꯥ ꯑꯃꯗꯤ ꯁꯤꯡꯖꯃꯩ ꯈꯨꯗꯣꯡꯊꯤꯅꯤꯡꯉꯥꯏ ꯑꯣꯏꯕ ꯐꯤꯕꯝꯗ ꯂꯩꯔꯤ꯫ ꯏꯆꯥꯎ ꯃꯥꯌꯣꯛꯅꯔꯤꯕ ꯃꯐꯝꯁꯤꯡ, ꯃꯔꯨꯑꯣꯏꯅ ꯈꯨꯔꯥꯏ ꯍꯩꯀ꯭ꯔꯨ ꯃꯈꯣꯡꯒꯤ ꯑꯦꯔꯤꯌꯥꯗ ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯧꯉꯥꯟꯕꯅ ꯂꯨꯆꯤꯡꯗꯨꯅ ꯔꯦꯁꯀ꯭ꯌꯨꯒꯤ ꯊꯕꯛ ꯌꯥꯝꯅ ꯀꯟꯅ ꯆꯠꯊꯔꯤ꯫ ꯍꯧꯈꯤꯕ ꯄꯨꯡ 24ꯒꯤ ꯃꯅꯨꯡꯗ ꯅꯣꯔꯠ ꯏꯁꯇ ꯏꯆꯥꯎꯅ ꯃꯤꯑꯣꯏ ꯇꯔꯨꯛ ꯁꯤꯈ꯭ꯔꯦ꯫ ꯃꯌꯥꯏ ꯑꯣꯏꯔꯞ ꯀꯟꯅ ꯆꯌꯣꯜ ꯑꯃ ꯅꯣꯡ ꯇꯥꯔꯕ ꯌꯥꯏ ꯍꯥꯏꯅ ꯃꯦꯠ ꯗꯤꯄꯥꯔꯠꯃꯦꯟꯠꯅ ꯍꯥꯏꯔꯛꯂꯤ꯫ ꯍꯧꯈꯤꯕ ꯄꯨꯡ 24 ꯑꯁꯤꯒꯤ ꯃꯅꯨꯡꯗ ꯅꯣꯔꯠ ꯏꯁꯇ ꯑꯀꯟꯕ ꯅꯣꯡ ꯇꯥꯕꯅ ꯃꯔꯝ ꯑꯣꯏꯔꯒ ꯃꯤꯑꯣꯏ ꯇꯔꯨꯛ ꯁꯤꯈ꯭ꯔꯦ꯫ ꯑꯁꯥꯝꯒꯤ ꯗꯤꯁꯇ꯭ꯔꯤꯛ ꯇꯔꯨꯛꯇ ꯏꯁꯤꯡꯅ ꯊꯨꯝꯖꯤꯟꯈ꯭ꯔꯦ꯫ ꯃꯤꯖꯣꯔꯥꯝꯒꯤ ꯃꯐꯝ ꯀꯌꯥꯗ ꯂꯦꯟꯁ꯭ꯂꯥꯏꯗ ꯊꯣꯛꯂꯦ꯫ ꯇ꯭ꯔꯤꯄꯨꯔꯥ ꯑꯃꯁꯨꯡ ꯑꯔꯨꯅꯥꯆꯜ ꯄ꯭ꯔꯗꯦꯁꯇ ꯂꯥꯛꯀꯗꯧꯔꯤꯕ ꯅꯨꯃꯤꯠ ꯈꯔꯅꯤ ꯑꯁꯤꯒꯤ ꯃꯅꯨꯡꯗ ꯅꯣꯡ ꯇꯥꯔꯕ ꯌꯥꯏ, ꯑꯗꯨꯕꯨ ꯆꯥꯡꯆꯠꯇ ꯅꯣꯔꯠ ꯏꯁꯀꯤ ꯑꯣꯏꯅ ꯄꯥꯔꯞ ꯇꯧꯕꯗꯒꯤ ꯃꯌꯥꯏ ꯑꯣꯏꯔꯞ ꯇꯧꯕ ꯆꯥꯡ ꯐꯥꯎꯕ ꯆꯌꯣꯜ ꯑꯃ ꯅꯣꯡ ꯇꯥꯔꯕ ꯌꯥꯏ ꯍꯥꯏꯅ ꯏꯟꯗꯤꯌꯟ ꯃꯦꯇꯤꯑꯣꯔꯣꯂꯣꯖꯤꯀꯦꯜ ꯗꯤꯄꯥꯔꯠꯃꯦꯟꯠꯀꯤ ꯔꯤꯄꯣꯔꯠ ꯑꯃꯅ ꯍꯥꯏꯔꯤ꯫ ꯑꯁꯥꯝ ꯁ꯭ꯇꯦꯠ ꯗꯤꯖꯥꯁꯇꯔ ꯃꯦꯅꯦꯖꯃꯦꯟꯠ ꯑꯣꯊꯣꯔꯤꯇꯤꯒꯤ ꯃꯥꯏꯀꯩꯗꯒꯤ ꯐꯣꯡꯗꯣꯛꯂꯤꯕꯅ, ꯍꯧꯈꯤꯕ ꯄꯨꯡ 24 ꯑꯁꯤꯒꯤ ꯃꯅꯨꯡꯗ ꯀꯝꯔꯨꯞ ꯃꯦꯇ꯭ꯔꯣꯄꯣꯂꯤꯇꯥꯟ ꯗꯤꯁꯇ꯭ꯔꯤꯛ ꯃꯅꯨꯡꯗ ꯏꯆꯥꯎꯅ ꯃꯤꯑꯣꯏ ꯃꯉꯥ ꯂꯩꯈꯤꯗ꯭ꯔꯦ꯫ ꯑꯁꯥꯝꯒꯤ ꯗꯤꯁꯇ꯭ꯔꯤꯛ ꯇꯔꯨꯛꯇ ꯏꯁꯤꯡ ꯊꯨꯝꯖꯤꯟꯈꯤꯕ ꯑꯁꯤꯅ ꯃꯔꯝ ꯑꯣꯏꯔꯒ ꯃꯤꯑꯣꯏ 10,000ꯒꯤ ꯃꯊꯛꯇ ꯂꯩꯐꯝ ꯂꯩꯇ꯭ꯔꯦ꯫ ꯂꯩꯈꯤꯗ꯭ꯔꯕꯁꯤꯡ ꯑꯗꯨꯒꯤ ꯃꯅꯨꯡꯗ ꯒꯨꯋꯥꯍꯥꯇꯤꯗꯒꯤ ꯆꯤꯗꯥꯏ ꯑꯣꯏꯅ ꯂꯩꯕ ꯕꯣꯟꯗꯥ ꯑꯦꯔꯤꯌꯥꯗ ꯃꯤꯑꯣꯏ ꯑꯍꯨꯝꯗꯤ ꯉꯔꯥꯡ ꯂꯦꯟꯁ꯭ꯂꯥꯏꯗꯅ ꯐꯨꯝꯖꯤꯟꯈꯤꯕꯗꯒꯤ ꯂꯩꯈꯤꯗꯕꯅꯤ꯫ ꯃꯤꯖꯣꯔꯥꯝꯒꯤ ꯑꯣꯏꯅꯁꯨ ꯍꯧꯈꯤꯕ ꯄꯨꯡ 24 ꯑꯁꯤꯒꯤ ꯃꯅꯨꯡꯗ ꯀꯦꯄꯤꯇꯦꯜ ꯑꯥꯏꯖꯣꯜꯗ ꯂꯦꯟꯁ꯭ꯂꯥꯏꯗꯅ ꯃꯔꯝ ꯑꯣꯏꯔꯒ ꯅꯨꯄꯤ ꯑꯃ ꯂꯩꯈꯤꯗ꯭ꯔꯦ꯫ ꯑꯥꯏꯖꯣꯜꯒꯤ ꯃꯐꯝ ꯑꯌꯥꯝꯕꯗ ꯂꯦꯟꯁ꯭ꯂꯥꯏꯗ ꯊꯣꯛꯇꯨꯅ ꯏꯟꯇꯔꯅꯦꯜ ꯗꯤꯁꯇ꯭ꯔꯤꯛ ꯑꯃꯁꯨꯡ ꯅꯦꯁꯅꯦꯜ ꯍꯥꯏꯋꯦꯁꯤꯡ ꯕ꯭ꯂꯣꯛ ꯇꯧꯁꯤꯟꯈ꯭ꯔꯦ ꯍꯥꯏꯔꯤ꯫ ꯅꯧꯅ ꯁꯔꯀꯥꯔ ꯁꯦꯝꯅꯕ BJPꯒꯤ MLAꯁꯤꯡꯅ ꯄ꯭ꯔꯁꯤꯗꯦꯟꯠꯀ ꯋꯥ ꯇꯥꯅꯈ꯭ꯔꯦ꯫ ꯌꯨꯅꯤꯌꯟ ꯍꯣꯝ ꯁꯦꯀ꯭ꯔꯦꯇꯔꯤ ꯏꯝꯐꯥꯜꯗ ꯂꯥꯛꯀꯗꯧꯔꯤ꯫ ꯁ꯭ꯇꯦꯠ ꯑꯁꯤꯗ ꯑꯊꯨꯕꯗ BJPꯅ ꯂꯨꯆꯤꯡꯕ ꯄꯣꯄꯨꯂꯔ ꯒꯚꯔꯟꯃꯦꯟꯠ ꯑꯃ ꯂꯩꯍꯟꯅꯕꯒꯤ ꯃꯇꯥꯡꯗ ꯉꯔꯥꯡ BJPꯒꯤ ꯁꯦꯅꯤꯌꯔ ꯂꯤꯗꯔ ꯑꯣꯏꯔꯤꯕ Th ꯕꯤꯁ꯭ꯋꯖꯤꯠꯀꯤ ꯔꯦꯁꯤꯗꯦꯟꯁꯇ MLAꯁꯤꯡ ꯃꯤꯐꯝ ꯄꯥꯡꯊꯣꯛꯈ꯭ꯔꯕ ꯃꯇꯨꯡ, ꯉꯁꯤ ꯃꯈꯥ ꯇꯥꯅ ꯊꯝꯕꯥꯜ ꯁꯪꯂꯦꯟꯗ BJP Manipur ꯄ꯭ꯔꯗꯦꯁꯀꯤ ꯄ꯭ꯔꯁꯤꯗꯦꯟꯠ ꯁꯔꯗꯥ ꯌꯥꯎꯅ ꯃꯤꯐꯝ ꯄꯥꯡꯊꯣꯛꯈ꯭ꯔꯦ꯫ ꯃꯤꯐꯝ ꯑꯁꯤ ꯁ꯭ꯇꯦꯠ ꯑꯁꯤꯗ ꯑꯊꯨꯕꯗ ꯁꯔꯀꯥꯔ ꯁꯦꯝꯕꯒ ꯃꯔꯤ ꯂꯩꯅꯅ ꯆꯠꯊꯕꯅꯤ꯫ ꯑꯃꯔꯣꯝꯗ ꯊꯥ ꯑꯁꯤꯒꯤ 20ꯗ ꯒ꯭ꯋꯥꯜꯇꯥꯕꯤꯗ ꯑꯥꯔꯃꯤꯅ ꯕꯁꯇ ꯃꯅꯤꯄꯨꯔ ꯊꯥꯔꯒ ꯆꯠꯄ ꯌꯥꯔꯣꯏ ꯍꯥꯏꯕ ꯑꯊꯤꯡꯕ ꯄꯤꯈꯤꯕ ꯊꯧꯗꯣꯛ ꯑꯗꯨꯒ ꯃꯔꯤ ꯂꯩꯅꯅ ꯁ꯭ꯇꯦꯠ ꯑꯁꯤꯗ ꯍꯧꯖꯤꯛ ꯑꯣꯏꯔꯤꯕ ꯐꯤꯕꯝꯁꯤꯡ ꯑꯁꯤ ꯌꯦꯡꯁꯤꯟꯅꯕ ꯌꯨꯅꯤꯌꯟ ꯍꯣꯝ ꯁꯦꯀ꯭ꯔꯦꯇꯔꯤ ꯒꯣꯕꯤꯟꯗ ꯃꯣꯍꯟ ꯏꯝꯐꯥꯜꯗ ꯂꯥꯛꯀꯗꯧꯔꯤ꯫ ꯍꯣꯝ ꯁꯦꯀ꯭ꯔꯦꯇꯔꯤ ꯑꯁꯤꯒꯤ ꯈꯣꯡꯆꯠ ꯃꯅꯨꯡꯗ ꯆꯨꯔꯆꯥꯟꯄꯨꯔ ꯑꯃꯁꯨꯡ ꯀꯥꯡꯄꯣꯛꯄꯤꯗ ꯆꯠꯇꯨꯅ ꯃꯐꯝ ꯑꯗꯨꯒꯤ ꯁꯦꯀ꯭ꯌꯨꯔꯤꯇꯤ ꯐꯤꯕꯝ ꯑꯃꯁꯨꯡ ꯔꯤꯍꯦꯕꯤꯂꯤꯇꯦꯁꯟꯒꯤ ꯊꯕꯛ ꯊꯧꯔꯝꯁꯤꯡꯁꯨ ꯌꯦꯡꯁꯤꯟꯒꯅꯤ ꯍꯥꯏꯔꯤ꯫ ꯄ꯭ꯔꯦꯁꯅ ꯐꯪꯕ ꯄꯥꯎꯒꯤ ꯁꯣꯔꯁ ꯑꯃꯒꯤ ꯃꯇꯨꯡ ꯏꯟꯅ, ꯒ꯭ꯋꯥꯜꯇꯥꯕꯤ ꯊꯧꯗꯣꯛꯀ ꯃꯔꯤ ꯂꯩꯅꯅ ꯁ꯭ꯇꯦꯠ ꯑꯁꯤꯗ ꯍꯧꯖꯤꯛ ꯑꯣꯏꯔꯛꯂꯤꯕ ꯁꯦꯀ꯭ꯌꯨꯔꯤꯇꯤꯒꯤ ꯐꯤꯕꯝ ꯑꯁꯤ ꯃꯔꯨꯑꯣꯏꯅ ꯃꯤꯌꯥꯝ ꯑꯃꯁꯨꯡ ꯁꯤꯚꯤꯜ ꯁꯣꯁꯥꯏꯇꯤ ꯑꯣꯔꯒꯅꯥꯏꯖꯦꯁꯟ ꯀꯌꯥꯅ ꯁꯤꯚꯤꯜ ꯗꯤꯁꯑꯣꯕꯤꯗꯤꯌꯦꯟꯁ ꯃꯨꯚꯃꯦꯟꯠꯀꯤ ꯈꯣꯡꯖꯪ ꯆꯪꯁꯤꯜꯂꯤꯕ ꯑꯁꯤꯒ ꯃꯔꯤ ꯂꯩꯅꯅ ꯍꯌꯦꯡ ꯖꯨꯟ 1 ꯅꯠꯇ꯭ꯔꯒ 2ꯗ ꯌꯨꯅꯤꯌꯟ ꯍꯣꯝ ꯃꯤꯅꯤꯁꯇꯔ ꯒꯣꯕꯤꯟꯗ ꯃꯣꯍꯟ ꯑꯁꯤ ꯏꯝꯐꯥꯜꯗ ꯂꯥꯛꯀꯗꯕꯅꯤ꯫ ꯃꯁꯤꯒꯤ ꯃꯇꯨꯡ ꯀꯥꯡꯄꯣꯛꯄꯤ ꯑꯃꯁꯨꯡ ꯆꯨꯔꯆꯥꯟꯄꯨꯔꯗ ꯈꯣꯡꯆꯠ ꯄꯥꯡꯊꯣꯛꯀꯗꯕꯅꯤ ꯍꯥꯏꯔꯤ꯫ ꯑꯃꯔꯣꯝꯗ ꯁ꯭ꯇꯦꯠ ꯑꯁꯤꯗ ꯄꯣꯄꯨꯂꯔ ꯒꯚꯔꯟꯃꯦꯟꯠ ꯑꯃ ꯂꯤꯡꯅꯕ ꯊꯥ ꯑꯁꯤꯒꯤ 28ꯗ BJPꯒꯤ MLA ꯅꯤꯄꯥꯟ ꯌꯥꯎꯅ ꯄꯨꯟꯅ MLA 10ꯅ ꯃꯅꯤꯄꯨꯔꯒꯤ ꯒꯚꯔꯅꯔ ꯑꯖꯣꯏ ꯀꯨꯃꯥꯔ ꯚꯜꯂꯥꯒ ꯎꯅꯔꯨꯔꯕ ꯃꯇꯨꯡ, ꯉꯔꯥꯡ BJPꯒꯤ ꯁꯦꯅꯤꯌꯔ ꯂꯤꯗꯔ Th ꯕꯤꯁ꯭ꯋꯖꯤꯠꯀꯤ ꯔꯦꯁꯤꯗꯦꯟꯁꯇ ꯁꯔꯀꯥꯔ ꯁꯦꯝꯕꯒ ꯃꯔꯤ ꯂꯩꯅꯅ ꯃꯤꯐꯝ ꯄꯥꯡꯊꯣꯛꯈꯤꯕꯅꯤ꯫ ꯂꯣꯏꯅꯅ ꯃꯤꯐꯝ ꯑꯗꯨꯒꯤ ꯃꯈꯥ ꯇꯥꯔꯛꯄ ꯑꯣꯏꯅ ꯉꯁꯤ ꯊꯝꯕꯥꯜ ꯁꯪꯂꯦꯟꯗ BJPꯒꯤ MLAꯁꯤꯡꯅ BJP Manipur ꯄ꯭ꯔꯗꯦꯁꯀꯤ ꯄ꯭ꯔꯁꯤꯗꯦꯟꯠ ꯁꯔꯗꯥꯒ ꯎꯅꯗꯨꯅ ꯃꯈꯥ ꯇꯥꯅ ꯃꯤꯐꯝ ꯑꯗꯨ ꯆꯠꯊꯈꯤꯕꯅꯤ꯫ ꯉꯁꯤ ꯄꯥꯡꯊꯣꯛꯈꯤꯕ ꯃꯤꯐꯝ ꯑꯗꯨꯒ ꯃꯔꯤ ꯂꯩꯅꯅ BJPꯒꯤ MLA ꯄꯥꯎꯅꯝ ꯕ꯭ꯔꯣꯖꯦꯟꯅ ꯃꯦꯗꯤꯌꯥꯗ ꯐꯣꯡꯗꯣꯛꯈꯤꯕꯗ, ꯁ꯭ꯇꯦꯠ ꯑꯁꯤꯗ ꯄꯣꯄꯨꯂꯔ ꯒꯚꯔꯟꯃꯦꯟꯠ ꯑꯃ ꯂꯤꯡꯕꯗ BJPꯒꯤ MLAꯁꯤꯡꯒꯤ ꯃꯔꯛꯇ ꯌꯥꯅꯗꯕ ꯑꯃꯠꯇ ꯂꯩꯇꯦ꯫ ꯑꯩꯈꯣꯏ ꯂꯣꯏꯅꯃꯛ ꯅꯨꯡꯁꯤ ꯆꯥꯟꯅꯅ ꯂꯩꯃꯤꯟꯅꯔꯤ꯫ ꯃꯠ ꯈꯦꯠꯅꯕ ꯑꯃꯠꯇ ꯂꯩꯇꯦ꯫ BJP Manipur ꯄ꯭ꯔꯗꯦꯁꯀꯤ ꯄ꯭ꯔꯁꯤꯗꯦꯟꯠꯅ ꯁꯦꯟꯇ꯭ꯔꯦꯜ ꯂꯤꯗꯔꯁꯤꯡꯒ ꯄꯥꯎ ꯐꯥꯎꯅꯔꯒ ꯄꯥꯔꯇꯤꯒꯤ MLAꯁꯤꯡ ꯎꯅꯕ ꯌꯥꯅꯕꯒꯤ ꯂꯝꯕꯤ ꯑꯗꯨ ꯁꯦꯝꯕꯤꯌꯨ꯫ BJPꯒꯤ MLAꯁꯤꯡ ꯑꯁꯤ ꯄꯥꯔꯇꯤ ꯁꯤꯁꯇꯦꯝꯗ ꯂꯩꯕꯅ ꯄꯥꯔꯇꯤ ꯑꯣꯐꯤꯁꯇ ꯀꯧꯔꯛꯄꯗ MLAꯁꯤꯡ ꯁꯔꯨꯛ ꯌꯥꯔꯣꯏꯗꯕ ꯂꯩꯇꯦ꯫ ꯆꯤꯡꯒꯤ ꯂꯩꯔꯤꯕ MLA ꯇꯔꯦꯠ ꯑꯗꯨ ꯅꯠꯇꯅ ꯑꯇꯩ ꯂꯩꯍꯧꯔꯤꯕ BJPꯒꯤ MLA 30 ꯑꯁꯤꯗꯤ ꯄꯥꯔꯇꯤ ꯑꯣꯐꯤꯁꯇ ꯀꯧꯔꯛꯄꯗ ꯆꯞ ꯃꯥꯟꯅꯕ ꯂꯥꯛꯀꯅꯤ꯫ BJPꯒ ꯆꯠꯃꯤꯟꯅꯔꯤꯕ NPP ꯑꯃꯁꯨꯡ JDUꯒꯤ MLAꯁꯤꯡꯒꯤ ꯑꯣꯏꯅꯁꯨ ꯃꯈꯣꯏ ꯃꯈꯣꯏꯒꯤ ꯄ꯭ꯔꯁꯤꯗꯦꯟꯠꯅ ꯍꯥꯏꯔꯛꯄꯗ ꯑꯗꯨꯃꯛ ꯆꯠꯀꯅꯤ ꯍꯥꯏꯅ ꯐꯣꯡꯗꯣꯛꯈꯤ꯫ ꯉꯁꯤ ꯄꯥꯡꯊꯣꯛꯈꯤꯕ ꯃꯤꯐꯝ ꯑꯗꯨꯒꯤ ꯃꯇꯥꯡꯗ BJP Manipur ꯄ꯭ꯔꯗꯦꯁꯀꯤ ꯄ꯭ꯔꯁꯤꯗꯦꯟꯠ A ꯁꯔꯗꯥꯅ ꯍꯥꯏꯈꯤꯕꯗ, ꯃꯅꯤꯄꯨꯔꯗ ꯃꯤꯌꯥꯝꯒꯤ ꯂꯩꯉꯥꯛ ꯑꯃ ꯁꯦꯝꯕ ꯍꯥꯏꯕꯁꯤ BJP ꯑꯃꯁꯨꯡ ꯃꯤꯌꯥꯝꯒꯤ ꯑꯄꯥꯝꯕꯅꯤ꯫ ꯃꯁꯤꯗ MLAꯁꯤꯡꯅ ꯃꯁꯥ ꯃꯁꯥꯒꯤ ꯃꯊꯧꯗꯥꯡ ꯁꯣꯏꯗꯅ ꯂꯧꯒꯅꯤ꯫ ꯏꯔꯥꯡ ꯑꯁꯤꯅ ꯃꯔꯝ ꯑꯣꯏꯔꯒ ꯆꯤꯐ ꯃꯤꯅꯤꯁꯇꯔ ꯔꯤꯖꯥꯏꯟ ꯇꯧꯈ꯭ꯔꯕꯁꯨ BJPꯒꯤ MLAꯁꯤꯡ ꯑꯃꯠꯇ ꯑꯣꯏꯅ ꯄꯨꯟꯁꯤꯟꯗꯨꯅ ꯂꯩꯔꯤ꯫ ꯃꯤꯌꯥꯝꯅ BJPꯒꯤ MLAꯁꯤꯡ ꯃꯆꯣꯏ ꯃꯆꯣꯏ ꯇꯥꯕꯒꯤ ꯋꯥꯍꯪ ꯑꯃ ꯍꯪꯅꯔꯛꯂꯤꯕ ꯑꯁꯤ ꯃꯅꯨꯡꯗ ꯀꯔꯤꯁꯨ ꯂꯩꯇꯦ꯫ ꯑꯊꯨꯕꯗ ꯃꯤꯌꯥꯝꯒꯤ ꯂꯩꯉꯥꯛ ꯁꯦꯝꯅꯕ ꯑꯀꯟꯕ ꯃꯑꯣꯡꯗ ꯍꯣꯠꯅꯔꯤ ꯍꯥꯏꯈꯤ꯫ ꯀꯣꯏꯔꯦꯡꯅ ꯂꯨꯆꯤꯡꯕ UNLFꯀ ꯀꯔꯤꯒꯨꯝꯕ ꯍꯤꯔꯝ ꯑꯃꯠꯇꯗ ꯃꯔꯤ ꯂꯩꯅꯗꯦ ꯍꯥꯏꯔꯛꯈ꯭ꯔꯦ꯫ ꯁꯣꯁꯤꯌꯦꯜ ꯃꯤꯗꯤꯌꯥꯗ ꯃꯅꯤꯄꯨꯔ ꯄꯨꯂꯤꯁꯅ ꯄꯣꯁꯠ ꯇꯧꯔꯛꯈꯤꯕ ꯋꯥꯔꯣꯜ ꯑꯃꯗ ꯃꯦ 29ꯗ ꯅꯝꯕꯣꯜ ꯄꯨꯂꯤꯁꯀꯤ ꯃꯅꯨꯡ ꯆꯟꯕ ꯅꯝꯕꯣꯜ ꯊꯤꯌꯥꯝ ꯑꯋꯥꯡ ꯂꯩꯀꯥꯏꯗꯒꯤ ꯃꯅꯤꯄꯨꯔ ꯄꯨꯂꯤꯁꯅ ꯐꯥꯔꯦ ꯍꯥꯏꯔꯤꯕ ꯁꯦꯔꯥꯝ ꯏꯅꯥꯎꯕ ꯑꯦꯂꯥꯏꯁ ꯈꯥꯕ ꯑꯦꯂꯥꯏꯁ ꯕꯒꯥꯎꯕ, ꯆꯍꯤ 46, ꯏꯁꯣꯛ ꯃꯅꯤꯡ ꯆꯤꯡꯗꯒꯤ ꯍꯧꯖꯤꯛꯅ ꯕꯤꯁꯅꯨꯄꯨꯔ ꯗꯤꯁꯇ꯭ꯔꯤꯛꯀꯤ ꯅꯝꯕꯣꯜ ꯊꯤꯌꯥꯝ ꯑꯋꯥꯡ ꯂꯩꯀꯥꯏꯗ ꯂꯩꯔꯤꯕ ꯃꯤꯑꯣꯏ ꯑꯁꯤ UNLF ꯑꯃꯁꯨꯡ ꯃꯁꯤꯒꯤ ꯂꯥꯟꯃꯤ ꯁꯪꯂꯨꯞ NPAꯒ ꯀꯔꯤꯒꯨꯝꯕ ꯍꯤꯔꯝ ꯑꯃꯠꯇꯗ ꯃꯔꯤ ꯂꯩꯅꯗꯦ꯫ UNLFꯀꯤ ꯃꯤꯡꯗ ꯁꯦꯜ ꯊꯨꯝ ꯈꯥꯏꯕꯒꯤ ꯃꯔꯥꯜꯗ ꯐꯥꯔꯦ ꯍꯥꯏꯔꯤꯕ ꯁꯦꯔꯥꯝ ꯏꯅꯥꯎꯕꯅ UNLFꯀꯤ ꯃꯤꯡꯆꯠ ꯊꯤꯍꯟꯅꯕ ꯍꯣꯠꯅꯕꯅꯤ ꯍꯥꯏꯅ ꯀꯣꯏꯔꯦꯡ ꯂꯨꯆꯤꯡꯕ UNLFꯀꯤ ꯁꯦꯀ꯭ꯔꯦꯇꯔꯤ ꯑꯣꯐ ꯄꯕ꯭ꯂꯤꯁꯤꯇꯤ M ꯁꯈꯦꯟꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯅ ꯃꯃꯥꯡꯗ ꯂꯨꯞꯀꯤ ꯃꯥꯏꯀꯩꯗꯒꯤꯁꯨ ꯃꯤꯌꯥꯝꯗ ꯈꯪꯍꯟꯈꯤꯕ ꯂꯩꯔꯦ ꯍꯥꯏꯗꯨꯅ UNLFꯅ ꯃꯤꯌꯥꯝꯗꯒꯤ ꯁꯦꯜ ꯊꯨꯝꯒ ꯃꯔꯤ ꯂꯩꯅꯅ ꯃꯇꯦꯡ ꯅꯤꯔꯛꯄ ꯃꯇꯝꯗ UNLFꯀꯤ ꯁꯦꯀ꯭ꯔꯦꯇꯔꯤ ꯑꯣꯐ ꯐꯥꯏꯅꯥꯟꯁ M ꯃꯨꯅꯥꯟꯅ ꯈꯨꯌꯦꯛ ꯏꯕ ꯆꯦꯔꯣꯜ ꯈꯛꯇꯃꯛ ꯆꯠꯅꯒꯅꯤ꯫ UNLFꯀꯤ ꯁꯦꯀ꯭ꯔꯦꯇꯔꯤ ꯑꯣꯐ ꯐꯥꯏꯅꯥꯟꯁ M ꯃꯨꯅꯥꯟꯅ ꯈꯨꯌꯦꯛ ꯄꯤꯕ ꯆꯦꯔꯣꯜ ꯌꯥꯎꯗꯅ ꯂꯥꯛꯄ ꯐꯣꯟꯗ ꯑꯃꯗꯤ ꯆꯦꯖꯦꯠ ꯃꯆꯦꯠ ꯑꯃꯗ ꯏꯔꯒ ꯄꯤꯔꯛꯄ ꯈꯨꯗꯤꯡꯃꯛ UNLFꯀ ꯃꯔꯤ ꯑꯃꯠꯇ ꯂꯩꯅꯗꯦ꯫ ꯑꯁꯤꯒꯨꯝꯕ ꯃꯁꯥꯒꯤ ꯃꯔꯅꯥꯏ ꯁꯦꯟꯗꯥꯟꯕ ꯑꯃꯁꯨꯡ ꯃꯁꯥꯒꯤ ꯈꯨꯗꯣꯡꯆꯥꯕ ꯈꯔꯒꯤꯗꯃꯛ ꯄꯥꯔꯇꯤꯒꯤ ꯃꯤꯡ ꯂꯥꯟꯅ ꯁꯤꯖꯤꯟꯅꯕꯁꯤꯡꯗꯒꯤ ꯆꯦꯛꯁꯤꯟꯕꯤꯌꯨ ꯍꯥꯏꯔꯤ꯫ ꯏꯁꯤꯡ ꯏꯆꯥꯎꯕꯨ ꯀꯨꯝꯍꯩ ꯑꯃꯒꯨꯝ ꯌꯦꯡꯕ ꯆꯠꯄꯤꯒꯅꯨ, NG ꯎꯇꯝ꯫ ꯏꯁꯤꯡ ꯏꯆꯥꯎ ꯃꯥꯌꯣꯛꯅꯔꯤꯕ ꯃꯐꯝꯁꯤꯡꯗ ꯃꯤꯌꯥꯝꯅ ꯀꯨꯝꯍꯩꯒꯨꯝ ꯌꯦꯡꯕ ꯆꯠꯄꯤꯗꯅꯕ ꯃꯍꯨꯠꯀꯤ ꯗꯥꯏꯔꯦꯛꯇꯔ NG ꯎꯇꯝꯅ ꯃꯤꯌꯥꯝꯗ ꯑꯄꯤꯜ ꯇꯧꯔꯛꯂꯤ꯫ ꯃꯍꯥꯛꯅ ꯃꯈꯥ ꯇꯥꯅ ꯍꯥꯏ, ꯃꯤꯌꯥꯝꯅ ꯏꯁꯤꯡ ꯏꯆꯥꯎꯕꯨ ꯀꯨꯝꯍꯩ ꯍꯔꯥꯎꯒꯨꯝ ꯃꯤꯌꯥꯝꯅ ꯌꯦꯡꯕ ꯂꯥꯛꯄꯗ ꯇ꯭ꯔꯥꯐꯤꯛ ꯖꯥꯝ ꯌꯥꯝꯅ ꯊꯣꯛꯍꯜꯂꯤ꯫ ꯇ꯭ꯔꯥꯐꯤꯛ ꯖꯥꯝ ꯊꯣꯛꯂꯛꯄꯁꯤꯅ ꯏꯃꯔꯖꯦꯟꯁꯤꯗ ꯑꯃꯗꯤ ꯃꯦꯁꯤꯅꯔꯤꯁꯤꯡ ꯑꯃꯗꯤ ꯄꯣꯠ-ꯆꯩ ꯄꯨꯊꯣꯛ ꯄꯨꯁꯤꯟ ꯇꯧꯒꯗꯕꯁꯤꯡꯗ ꯆꯥꯎꯅ ꯑꯌꯦꯠꯄ ꯄꯤꯔꯦ꯫ ꯀꯜꯍꯧꯕ ꯌꯥꯕ ꯇꯣꯔꯕꯥꯟ ꯀꯥꯏꯕꯒꯤ ꯊꯧꯗꯣꯛ ꯀꯌꯥꯁꯤ ꯀꯟꯕ ꯉꯝꯍꯧꯗꯕꯒꯤ ꯐꯤꯕꯝꯗ ꯂꯩ꯫ ꯃꯔꯝ ꯑꯗꯨꯅ ꯃꯤꯌꯥꯝꯅ ꯏꯁꯥꯒꯤꯁꯨ ꯁꯦꯐ ꯑꯣꯏꯅꯕ ꯌꯨꯝ ꯌꯨꯝꯗ ꯂꯩꯕꯤꯌꯨ, ꯑꯗꯨꯒ ꯃꯤꯌꯥꯝꯒꯤꯁꯨ ꯁꯦꯐ ꯑꯣꯏꯅꯕ ꯃꯔꯝ ꯂꯩꯇꯅ ꯀꯣꯏꯆꯠ ꯆꯠꯂꯒ ꯂꯝꯕꯤꯗ ꯑꯃꯗꯤ ꯇꯨꯔꯦꯜ ꯇꯣꯔꯕꯥꯟꯗ ꯆꯤꯜꯍꯟꯕꯒꯤ ꯊꯕꯛ ꯇꯧꯍꯟꯕꯤꯒꯅꯨ ꯍꯥꯏꯅ ꯃꯍꯥꯛꯅ ꯃꯤꯌꯥꯝꯗ ꯑꯄꯤꯜ ꯇꯧꯔꯛꯂꯤ꯫ ꯏꯁꯤꯡꯅ ꯆꯦꯟꯊꯈꯤꯕ ꯑꯉꯥꯡ ꯑꯅꯤ ꯌꯥꯎꯅ ꯃꯤꯑꯣꯏ ꯑꯍꯨꯝ ꯃꯥꯏ ꯄꯥꯛꯅ ꯀꯜꯍꯧꯕ ꯉꯝꯈ꯭ꯔꯦ꯫ ꯉꯁꯤꯒꯤ ꯅꯨꯃꯤꯠ ꯑꯁꯤ IMDꯅ ꯃꯅꯤꯄꯨꯔꯒꯤ ꯃꯐꯝ ꯄꯨꯝꯅꯃꯛꯇ ꯔꯦꯗ ꯑꯦꯂꯔꯠ ꯂꯥꯎꯊꯣꯛꯈ꯭ꯔꯦ꯫ ꯏꯟꯗꯤꯌꯥꯗ ꯀꯣꯚꯤꯗ ꯑꯦꯛꯇꯤꯚ ꯀꯦꯁ 2700 ꯌꯧꯈ꯭ꯔꯦ꯫ ꯃꯤꯖꯣꯔꯥꯝꯗ ꯑꯅꯤ ꯊꯦꯡꯅꯈ꯭ꯔꯦ꯫ ꯍꯟꯗꯛꯇ ꯅꯧꯅ ꯁꯥꯎꯠ ꯏꯁ ꯑꯦꯁꯤꯌꯥꯒꯤ ꯂꯩꯕꯥꯛꯁꯤꯡꯗꯒꯤ ꯁꯟꯗꯣꯔꯛꯂꯤꯕ ꯀꯣꯚꯤꯗ ꯚꯦꯔꯤꯌꯦꯟꯠ RN.1 ꯂꯥꯏꯆꯠ ꯑꯁꯤꯒꯤ ꯑꯦꯛꯇꯤꯚ ꯀꯦꯁ ꯏꯟꯗꯤꯌꯥꯗ 2700 ꯌꯧꯈ꯭ꯔꯦ, 2700 ꯌꯧꯈ꯭ꯔꯦ꯫ ꯑꯋꯥꯡ ꯅꯣꯡꯄꯣꯛ ꯂꯝꯗꯝꯒꯤ ꯃꯤꯖꯣꯔꯥꯝꯗꯁꯨ ꯂꯥꯏꯆꯠ ꯑꯁꯤꯒꯤ ꯑꯦꯛꯇꯤꯚ ꯀꯦꯁ ꯑꯅꯤ ꯊꯦꯡꯅꯈꯤꯕꯒ ꯂꯣꯏꯅꯅ ꯑꯔꯨꯅꯥꯆꯜ ꯄ꯭ꯔꯗꯦꯁꯇꯁꯨ ꯃꯤꯔꯣꯜꯕꯤ ꯅꯨꯄꯤ ꯑꯃ ꯄꯣꯖꯤꯇꯤꯚ ꯑꯣꯏꯕ ꯊꯦꯡꯅꯈ꯭ꯔꯕꯅꯤ꯫ Ministry of Health and Family Welfareꯅ ꯑꯅꯧꯕ ꯀꯣꯚꯤꯗ ꯂꯥꯏꯆꯠ ꯑꯁꯤꯒ ꯃꯔꯤ ꯂꯩꯅꯅ ꯐꯣꯡꯗꯣꯛꯈꯤꯕꯗ, ꯂꯩꯕꯥꯛ ꯑꯁꯤꯗ ꯀꯦꯔꯂꯥꯗ ꯅꯧꯅ ꯑꯦꯛꯇꯤꯚ ꯀꯦꯁ ꯃꯁꯤꯡ 227 ꯊꯦꯡꯅꯈꯤꯕꯒ ꯂꯣꯏꯅꯅ ꯄꯨꯟꯅ ꯑꯦꯛꯇꯤꯚ ꯀꯦꯁ ꯃꯁꯤꯡ 1147 ꯌꯧꯈ꯭ꯔꯦ꯫ ꯀꯦꯔꯂꯥꯅ ꯂꯥꯏꯆꯠ ꯑꯁꯤꯒꯤ ꯃꯀꯣꯛꯇ ꯂꯩꯔꯤ꯫ ꯃꯊꯪꯗ ꯃꯍꯥꯔꯥꯁꯇ꯭ꯔꯗ ꯑꯦꯛꯇꯤꯚ ꯀꯦꯁ ꯃꯁꯤꯡ 424 ꯊꯦꯡꯅꯗꯨꯅ ꯑꯅꯤꯁꯨꯕꯗ ꯂꯩꯔꯤ, ꯑꯃꯗꯤ ꯂꯩꯕꯥꯛ ꯑꯁꯤꯒꯤ ꯀꯦꯄꯤꯇꯦꯜ ꯗꯤꯜꯂꯤꯗ ꯑꯦꯛꯇꯤꯚ ꯀꯦꯁ ꯃꯁꯤꯡ 294 ꯊꯦꯡꯅꯗꯨꯅ ꯑꯍꯨꯝꯁꯨꯕꯗ ꯂꯩꯔꯤ꯫ ꯃꯤꯅꯤꯁꯇ꯭ꯔꯤꯅ ꯐꯣꯡꯗꯣꯛꯈꯤꯕ ꯋꯥꯔꯣꯜ ꯑꯁꯤꯒꯤ ꯃꯇꯨꯡ ꯏꯟꯅ, ꯒꯨꯖꯔꯥꯠꯇ ꯑꯦꯛꯇꯤꯚ ꯀꯦꯁ ꯃꯁꯤꯡ 223, ꯃꯍꯥꯔꯥꯁꯇ꯭ꯔꯗ ꯅꯧꯅ ꯑꯦꯛꯇꯤꯚ ꯀꯦꯁ 84 ꯑꯃ ꯊꯦꯡꯅꯈꯤꯕꯒ ꯂꯣꯏꯅꯅ ꯄꯨꯟꯅ 681 ꯌꯧꯔꯦ ꯍꯥꯏꯔꯤ꯫ ꯋꯦꯁ ꯕꯦꯡꯒꯥꯜꯗꯁꯨ ꯑꯅꯧꯕ ꯀꯣꯚꯤꯗ ꯂꯥꯏꯆꯠ ꯑꯁꯤꯒꯤ ꯀꯦꯁ 59 ꯅꯧꯅ ꯊꯦꯡꯅꯈꯤꯕꯒ ꯂꯣꯏꯅꯅ ꯄꯨꯟꯅ 116 ꯌꯧꯈ꯭ꯔꯦ꯫ ꯈ꯭ꯋꯥꯏꯗꯒꯤ ꯅꯧꯕ ꯄꯥꯎꯗ, ꯀꯔꯅꯥꯇꯀꯥꯗ ꯃꯁꯥꯒꯤ ꯆꯍꯤ 63 ꯁꯨꯔꯕ ꯅꯨꯄꯥ ꯑꯃ ꯀꯣꯚꯤꯗ ꯄꯣꯖꯤꯇꯤꯚ ꯑꯣꯏꯈꯤꯕꯒ ꯂꯣꯏꯅꯅ ꯂꯥꯏꯆꯠ ꯑꯁꯤꯅ ꯃꯔꯝ ꯑꯣꯏꯗꯨꯅ ꯂꯩꯈꯤꯗ꯭ꯔꯦ꯫ ꯍꯧꯖꯤꯛ ꯁ꯭ꯇꯦꯠ ꯑꯁꯤꯗ ꯂꯥꯏꯆꯠ ꯑꯁꯤꯅ ꯂꯩꯈꯤꯗꯕ ꯃꯤꯒꯤ ꯃꯁꯤꯡ ꯑꯍꯨꯝ ꯁꯨꯔꯦ ꯍꯥꯏꯔꯤ꯫